ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯅꯧꯅ ꯃꯥꯏ ꯄꯥꯛꯂꯛꯈ꯭ꯔꯕ ꯔꯥꯖ꯭ꯌ ꯁꯚꯥꯒꯤ ꯃꯤꯔꯦꯞ 45 ꯉꯁꯤ ꯋꯥꯁꯛ ꯂꯧꯈ꯭ꯔꯦ꯫ ꯁ꯭ꯇꯦꯠ ꯕꯦꯡꯛ ꯑꯣꯐ ꯏꯟꯗꯤꯌꯥꯅ ꯈꯨꯠꯁꯤꯟꯅꯔꯛꯄ ꯄꯔꯁꯣꯅꯦꯜ ꯄ꯭ꯔꯣꯇꯦꯛꯇꯤꯚ ꯏꯀ꯭ꯋꯤꯞꯃꯦꯟꯠ, PPE, 350, ventilator ꯑꯍꯨꯝ ꯆꯤꯐ ꯃꯤꯅꯤꯁꯇꯔ ꯑꯦꯟ ꯕꯤꯔꯦꯟꯅ ꯖꯦꯅꯤꯝꯁ ꯑꯃꯁꯨꯡ ꯔꯤꯝꯁꯀꯤ ꯗꯤꯔꯦꯛꯇꯔꯁꯤꯡꯗ ꯈꯨꯠꯁꯤꯟꯅꯈ꯭ꯔꯦ꯫ ꯂꯣꯏꯅꯅ ꯗꯤꯐꯦꯟꯁ ꯃꯤꯅꯤꯁꯇꯔ ꯔꯥꯖꯅꯥꯊꯅ ꯑꯦꯌꯔ ꯐꯣꯔꯁ ꯀꯃꯥꯟꯗꯔꯁꯤꯡꯒꯤ ꯀꯟꯐꯔꯦꯟꯁ ꯉꯁꯤ ꯍꯧꯗꯣꯛꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯍꯟꯗꯛꯇ ꯅꯧꯅ ꯔꯥꯖ꯭ꯌ ꯁꯚꯥꯒꯤ ꯃꯤꯈꯜꯗ ꯃꯥꯏ ꯄꯥꯛꯂꯛꯈ꯭ꯔꯕ ꯃꯅꯤꯄꯨꯔꯒꯤ BJPꯒꯤ ꯃꯤꯔꯦꯞ ꯂꯩꯁꯦꯝꯕ ꯁꯅꯥꯖꯥꯎꯕ ꯌꯥꯎꯅ ꯅꯧꯅ ꯃꯥꯏ ꯄꯥꯛꯂꯛꯈꯤꯕ 45 ꯉꯁꯤ ꯑꯌꯨꯛ ꯄꯨꯡ 11 ꯔꯣꯝ ꯇꯥꯕꯗ ꯗꯤꯜꯂꯤ ꯄꯥꯔꯂꯤꯌꯥꯃꯦꯟꯠ ꯍꯥꯎꯁꯀꯤ ꯆꯦꯝꯕꯔꯗ ꯑꯍꯥꯟꯕ ꯑꯣꯏꯅ ꯔꯥꯖ꯭ꯌ ꯁꯚꯥꯒꯤ ꯆꯦꯌꯔꯄꯔꯁꯟ ꯚꯦꯡꯀꯩꯌꯥ ꯅꯥꯏꯗꯨꯅ ꯋꯥꯁꯛ ꯂꯧꯈ꯭ꯔꯦ꯫ ꯋꯥꯁꯛ ꯂꯧꯕꯒꯤ ꯊꯧꯔꯝ ꯑꯗꯨꯗ ꯂꯩꯁꯦꯝꯕ ꯁꯅꯥꯖꯥꯎꯕꯅ ꯂꯝꯗꯝ ꯑꯁꯤꯒꯤ ꯏꯅꯥꯠꯀꯤ ꯐꯤꯖꯣꯜ ꯁꯦꯠꯇꯨꯅ ꯂꯥꯏꯅꯤꯡꯊꯧ ꯁꯅꯥꯃꯍꯤ, ꯏꯕꯨꯙꯧ ꯄꯥꯈꯪꯕ ꯑꯃꯗꯤ ꯒꯣꯕꯤꯟꯗꯖꯤ ꯄꯟꯗꯨꯅ ꯏꯃꯥꯂꯣꯟꯗ ꯋꯥꯁꯛ ꯂꯧꯈꯤ꯫ ꯋꯥꯁꯛ ꯂꯧꯕꯒꯤ ꯊꯧꯔꯝ ꯑꯗꯨꯗ ꯑꯥꯏꯟ ꯂꯤꯡꯂꯤꯕ ꯚꯥꯔꯠ ꯁꯪꯕꯤꯙꯥꯟꯕꯨ ꯏꯀꯥꯏ ꯈꯨꯝꯅꯗꯨꯅ ꯏꯟꯗꯤꯌꯥꯒꯤ ꯃꯅꯤꯡ ꯇꯝꯅ ꯆꯠꯆꯔꯤꯕ ꯑꯄꯨꯟꯕꯒꯤ ꯁꯛꯇꯝꯕꯨ ꯀꯥꯏꯍꯟꯗꯅꯕ ꯍꯣꯠꯅꯒꯅꯤ ꯍꯥꯏꯅ ꯋꯥꯁꯛꯈꯤ ꯍꯥꯏꯔꯤ꯫ ꯋꯥꯁꯛ ꯂꯧꯕꯒꯤ ꯊꯧꯔꯝ ꯑꯗꯨ ꯔꯥꯖ꯭ꯌ ꯁꯚꯥꯒꯤ ꯆꯦꯌꯔꯃꯦꯟ ꯑꯦꯝ ꯚꯦꯡꯀꯩꯌꯥ ꯅꯥꯏꯗꯨꯅ ꯂꯧꯈꯠꯈꯤ꯫ ꯉꯁꯤ ꯋꯥꯁꯛ ꯂꯧꯈꯤꯕ MPꯁꯤꯡꯒꯤ ꯃꯅꯨꯡꯗ BJPꯒꯤ ꯂꯨꯆꯤꯡꯕꯁꯤꯡ ꯖ꯭ꯌꯣꯇꯤꯔꯥꯗꯤꯇ꯭ꯌ ꯁꯤꯟꯙ꯭ꯌꯥ ꯑꯃꯁꯨꯡ ꯗꯤꯄꯛ ꯄ꯭ꯔꯀꯥꯁ, ꯀꯣꯡꯒ꯭ꯔꯦꯁꯀꯤ ꯗꯤꯒꯕꯤꯖꯌ ꯁꯤꯡꯍ ꯑꯃꯁꯨꯡ ꯃꯜꯂꯤꯀꯥꯔꯖꯨꯟ ꯈꯥꯔꯒꯦ, AIADMKꯒꯤ ꯑꯦꯝ ꯊꯝꯕꯤꯗꯨꯔꯥꯏ, NCPꯒꯤ ꯁꯔꯗ ꯄꯋꯥꯔ, ꯁꯤꯕ ꯁꯦꯅꯥꯒꯤ ꯄ꯭ꯔꯤꯌꯥꯡꯀꯥ ꯆꯇꯨꯔꯚꯦꯗꯤ ꯑꯃꯗꯤ ꯌꯨꯅꯤꯌꯟ ꯃꯤꯅꯤꯁꯇꯔ ꯔꯥꯝꯗꯥꯁ ꯑꯊꯋꯥꯂꯦ ꯌꯥꯎꯔꯤ꯫ ꯀꯣꯚꯤꯗ-19 ꯂꯥꯏꯆꯠꯅ ꯃꯔꯝ ꯑꯣꯏꯗꯨꯅ ꯁꯣꯁꯤꯌꯦꯜ ꯗꯤꯁꯇꯦꯟꯁꯤꯡꯒꯤ ꯌꯦꯡꯗꯨꯅ ꯑꯍꯥꯟꯕ ꯑꯣꯏꯅ MPꯁꯤꯡ ꯋꯥꯁꯛ ꯂꯧꯕꯒꯤ ꯊꯧꯔꯝ ꯑꯗꯨ ꯍꯥꯎꯁ ꯆꯦꯝꯕꯔꯗ ꯄꯥꯡꯊꯣꯛꯈꯤ ꯍꯥꯏꯔꯤ꯫ ꯆꯤꯐ ꯃꯤꯅꯤꯁꯇꯔ N ꯕꯤꯔꯦꯟꯅ ꯆꯦꯌꯔ ꯂꯧꯗꯨꯅ ꯉꯁꯤ ꯅꯨꯡꯊꯤꯜ ꯀꯣꯚꯤꯗ-19 ꯂꯥꯏꯅꯥ ꯁꯟꯗꯣꯔꯛꯄꯒ ꯃꯔꯤ ꯂꯩꯅꯅ ꯁ꯭ꯇꯦꯠ ꯀꯦꯕꯤꯅꯦꯠ ꯃꯤꯐꯝ ꯐꯝꯈ꯭ꯔꯦ꯫ ꯃꯤꯐꯝ ꯑꯁꯤꯅ ꯍꯌꯦꯡ ꯖꯨꯂꯥꯏ 23ꯒꯤ ꯅꯨꯡꯊꯤꯜ ꯄꯨꯡ 2ꯗꯒꯤ ꯅꯨꯃꯤꯠ 14ꯅꯤ ꯆꯨꯞꯅ ꯃꯅꯤꯄꯨꯔ ꯄꯨꯝꯕꯗ ꯇꯣꯇꯦꯜ ꯂꯣꯛꯗꯥꯎꯟ ꯆꯠꯊꯔꯒꯅꯤ ꯍꯥꯏꯕꯒꯤ ꯀꯦꯕꯤꯅꯦꯠ ꯗꯤꯁꯤꯖꯟ ꯂꯧꯔꯦ ꯍꯥꯏꯅ ꯉꯁꯤ ꯅꯨꯃꯤꯗꯥꯡꯋꯥꯏꯔꯝ CM ꯁꯦꯀ꯭ꯔꯦꯇꯔꯤꯌꯦꯠꯇ ꯄꯥꯡꯊꯣꯛꯄ ꯄꯥꯎꯒꯤ ꯃꯤꯐꯝ ꯑꯃꯗ ꯆꯤꯐ ꯃꯤꯅꯤꯁꯇꯔꯅ ꯐꯣꯡꯗꯣꯛꯈ꯭ꯔꯦ꯫ ꯀꯣꯚꯤꯗ-19 ꯂꯥꯏꯅꯥ ꯁꯟꯗꯣꯔꯛꯂꯤꯕ ꯑꯁꯤꯒ ꯃꯔꯤ ꯂꯩꯅꯅ ꯀꯛꯆꯤꯡ ꯗꯤꯁꯇ꯭ꯔꯤꯛꯀꯤ ꯑꯣꯏꯅ ꯉꯁꯤ ꯖꯨꯂꯥꯏ 22ꯒꯤ ꯅꯨꯡꯊꯤꯜ ꯄꯨꯡ 2 ꯐꯥꯎꯕꯗ ꯂꯩꯈꯤꯕ ꯀ꯭ꯋꯥꯔꯦꯟꯇꯤꯟ ꯁꯦꯟꯇꯔ ꯁꯃꯔꯤ ꯔꯤꯄꯣꯔꯠꯇ ꯗꯤꯁꯇ꯭ꯔꯤꯛ ꯑꯁꯤꯗ ꯍꯥꯡꯂꯤꯕ ꯀ꯭ꯋꯥꯔꯦꯟꯇꯤꯟ ꯁꯦꯟꯇꯔꯁꯤꯡꯗ ꯃꯄꯥꯟꯗꯒꯤ ꯍꯜꯂꯛꯈꯤꯕ ꯑꯄꯨꯟꯕ ꯏꯟꯃꯦꯠ 2390 ꯂꯩꯔꯛꯈꯤ꯫ ꯃꯁꯤꯒꯤ ꯃꯅꯨꯡꯗ ꯏꯟꯃꯦꯠ 2314ꯗꯤ ꯀ꯭ꯋꯥꯔꯦꯟꯇꯤꯟ ꯃꯇꯝ ꯂꯣꯏꯗꯨꯅ ꯗꯤꯁꯆꯥꯔꯖ ꯇꯧꯈ꯭ꯔꯦ꯫ ꯍꯧꯖꯤꯛ ꯏꯟꯃꯦꯠ 76 ꯀ꯭ꯋꯥꯔꯦꯟꯇꯤꯟ ꯇꯧꯗꯨꯅ ꯂꯩꯔꯤ꯫ ꯗꯤꯁꯇ꯭ꯔꯤꯛ ꯑꯁꯤꯒꯤ ꯑꯣꯏꯅ ꯑꯄꯨꯟꯕ ꯃꯤꯑꯣꯏ 2808ꯒꯤ ꯁꯦꯝꯄꯜ ꯇꯦꯁ ꯇꯧꯅꯕ ꯂꯦꯕꯣꯔꯦꯇꯔꯤꯗ ꯊꯥꯈꯤꯕꯒꯤ ꯃꯅꯨꯡꯗ ꯁꯦꯝꯄꯜ 2747ꯀꯤ ꯇꯦꯁ ꯔꯤꯖꯜꯠ ꯂꯥꯛꯂꯦ꯫ ꯃꯤꯑꯣꯏ 61ꯒꯤ ꯇꯦꯁ ꯔꯤꯖꯜꯠ ꯉꯥꯏꯔꯤ꯫ ꯑꯗꯨꯒ ꯉꯁꯤ ꯅꯨꯡꯊꯤꯜ ꯐꯥꯎꯕꯗ ꯑꯄꯨꯟꯕ ꯃꯤꯑꯣꯏ 111 ꯀꯣꯚꯤꯗ-19 ꯀꯟꯐꯥꯔꯝ ꯇꯧꯈ꯭ꯔꯦ꯫ ꯃꯤꯑꯣꯏ 89ꯅ ꯅꯥꯔꯨꯕꯗꯒꯤ ꯐꯒꯠꯂꯛꯈ꯭ꯔꯦ꯫ ꯃꯤꯑꯣꯏ 22ꯅ ꯑꯦꯛꯇꯤꯚ ꯀꯦꯁꯇ ꯂꯩꯔꯤ꯫ ꯅꯥꯔꯕꯁꯤꯡ ꯃꯅꯨꯡꯗ ꯃꯤꯑꯣꯏ 10 ꯀꯣꯚꯤꯗ ꯀꯦꯌꯔ ꯁꯦꯟꯇꯔ ꯀꯛꯆꯤꯡꯗ ꯂꯥꯌꯦꯡꯂꯤ꯫ ꯗꯤꯁꯇ꯭ꯔꯤꯛ ꯑꯁꯤꯗ ꯂꯩꯔꯤꯕ ꯀꯟꯇꯦꯟꯃꯦꯟꯠ ꯖꯣꯟꯅ ꯃꯐꯝ ꯑꯃꯅꯤ꯫ ꯁ꯭ꯇꯦꯠ ꯕꯦꯡꯛ ꯑꯣꯐ ꯏꯟꯗꯤꯌꯥꯅ ꯃꯅꯤꯄꯨꯔꯒꯤ ꯆꯤꯐ ꯃꯤꯅꯤꯁꯇꯔꯗ ꯈꯨꯠꯁꯤꯟꯅꯔꯛꯄ personal protective equipment, PPE kit 350 ꯑꯃꯗꯤ ꯚꯦꯟꯇꯤꯂꯦꯇꯔ ꯑꯍꯨꯝ ꯉꯁꯤ ꯆꯤꯐ ꯃꯤꯅꯤꯁꯇꯔ N ꯕꯤꯔꯦꯟꯅ ꯖꯦꯅꯤꯝꯁꯀꯤ director professor Th Bhimo ꯑꯃꯗꯤ ꯔꯤꯝꯁꯀꯤ ꯗꯤꯔꯦꯛꯇꯔ ꯄ꯭ꯔꯣꯐꯦꯁꯔ A ꯁꯥꯟꯇꯗ ꯈꯨꯠꯁꯤꯟꯅꯈ꯭ꯔꯦ꯫ ꯉꯁꯤ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯄꯥꯡꯊꯣꯛꯈꯤꯕ PPE kit ꯑꯃꯗꯤ ꯚꯦꯟꯇꯤꯂꯦꯇꯔ ꯁꯤꯟꯅꯕꯒꯤ ꯊꯧꯔꯝ ꯑꯗꯨꯗ ꯗꯤꯄꯨꯇꯤ ꯁ꯭ꯄꯤꯀꯔ K Robindro, MLAꯁꯤꯡ doctor S Ranjan, L Susindro, Th Satyabrata, H Dingo, chief secretary doctor J Suresh Babu, health ꯁꯔꯚꯤꯁꯦꯁꯀꯤ additional director doctor Kh Sasikumar ꯑꯃꯗꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯆꯤꯐ ꯃꯤꯅꯤꯁꯇꯔ N ꯕꯤꯔꯦꯟꯅ ꯀꯣꯔꯣꯅꯥ ꯚꯥꯏꯔꯁ ꯂꯥꯟꯊꯦꯡꯅꯕꯗ ꯑꯋꯥꯕ ꯂꯩꯇꯅ ꯃꯤꯌꯥꯝꯒꯤ ꯗꯔꯀꯥꯔꯒꯤꯗꯃꯛ ꯐ꯭ꯔꯟꯠꯂꯥꯏꯟꯗ ꯊꯕꯛ ꯇꯧꯔꯤꯕꯁꯤꯡ, ꯃꯈꯣꯏꯕꯨ ꯃꯇꯦꯡ ꯄꯥꯡꯂꯤꯕ ꯁ꯭ꯇꯥꯐꯁꯤꯡꯕꯨ ꯊꯥꯒꯠꯄ ꯐꯣꯡꯗꯣꯛꯈꯤ꯫ ꯅꯥꯀꯜ ꯑꯃꯔꯣꯝꯗ, ꯃꯦꯗꯤꯁ ꯑꯦꯟ ꯀꯣ ꯄꯣꯔꯣꯝꯄꯥꯠ ꯑꯌꯥꯡꯄꯜꯂꯤꯒꯤ ꯄ꯭ꯔꯣꯄ꯭ꯔꯥꯏꯇꯔ Th ꯁꯨꯙꯤꯔꯅ chief minister ꯁꯦꯀ꯭ꯔꯦꯇꯔꯤꯌꯦꯠꯇ ꯁꯤꯖꯤꯟꯅꯅꯕ ꯗꯤ ꯕꯣꯛꯁ UV ꯔꯦ ꯁꯦꯅꯤꯇꯥꯏꯖꯔ ꯑꯃ ꯆꯤꯐ ꯃꯤꯅꯤꯁꯇꯔꯗ ꯈꯨꯠꯁꯤꯟꯅꯈꯤ꯫ ꯊꯧꯕꯥꯜ ꯗꯤꯁꯇ꯭ꯔꯤꯛꯇ ꯇ꯭ꯔꯥꯚꯦꯜ ꯍꯤꯁꯇꯔꯤ ꯂꯩꯇꯕ ꯃꯤꯑꯣꯏ ꯀꯌꯥ ꯀꯣꯚꯤꯗ-19 ꯄꯣꯖꯤꯇꯤꯚ ꯑꯣꯏꯔꯛꯄꯅ ꯃꯔꯝ ꯑꯣꯏꯔꯒ ꯄꯥꯛ ꯁꯟꯅ ꯁꯟꯗꯣꯔꯛꯄꯗꯒꯤ ꯀꯜꯍꯧꯅꯕ ꯆꯦꯛꯁꯤꯟ ꯊꯧꯔꯥꯡ ꯂꯧꯈꯠꯄ ꯑꯣꯏꯅ ꯉꯔꯥꯡ ꯗꯤꯄꯨꯇꯤ ꯀꯃꯤꯁꯅꯔ ꯊꯧꯕꯥꯜ N ꯕꯟꯗꯅꯥꯅ ꯊꯧꯕꯥꯜ ꯗꯤꯁꯇ꯭ꯔꯤꯛ ꯄꯨꯝꯕꯗ ꯂꯣꯛꯗꯥꯎꯟ ꯊꯝꯖꯤꯟꯈꯤꯕꯅ ꯃꯔꯝ ꯑꯣꯏꯔꯒ ꯉꯁꯤ ꯗꯤꯁꯇ꯭ꯔꯤꯛ ꯑꯁꯤꯒꯤ ꯑꯆꯧꯕ ꯀꯩꯊꯦꯜꯁꯤꯡ ꯌꯥꯎꯅ ꯂꯝꯕꯤ ꯁꯣꯔꯣꯛꯁꯤꯡ ꯃꯤ ꯑꯃꯠꯇ ꯊꯣꯛꯅꯈꯤꯗ꯭ꯔꯦ꯫ ꯇꯉꯥꯏ ꯐꯗꯅ ꯃꯤ ꯈꯔ ꯅꯠꯇꯅ ꯗꯤꯁꯇ꯭ꯔꯤꯛ ꯑꯁꯤ ꯐꯥꯎꯗꯨꯅ ꯆꯠꯄ ꯒꯥꯔꯤꯁꯤꯡꯁꯨ ꯆꯠꯅꯈꯤꯗ꯭ꯔꯦ꯫ ꯗꯤꯁꯇ꯭ꯔꯤꯛ ꯑꯁꯤꯒꯤ ꯀꯣꯚꯤꯗ-19 ꯄꯣꯖꯤꯇꯤꯚ ꯑꯣꯏꯕ ꯃꯁꯤꯡ ꯄꯨꯟꯅ 136 ꯁꯨꯔꯦ꯫ ꯃꯁꯤꯒꯤ ꯃꯅꯨꯡꯗ ꯃꯄꯥꯟ ꯂꯝꯗ ꯆꯠꯂꯨꯗꯕ ꯄꯣꯖꯤꯇꯤꯚ ꯑꯣꯏꯔꯛꯄ ꯃꯤꯑꯣꯏꯁꯤꯡꯒ ꯀꯟꯇꯦꯛ ꯇꯧꯔꯨꯕꯁꯤꯡ ꯇ꯭ꯔꯦꯁꯤꯡ ꯇꯧꯗꯨꯅ ꯈꯪꯗꯣꯛꯂꯕ ꯃꯤꯑꯣꯏ 652 ꯇꯦꯁ ꯇꯧꯕꯗ ꯂꯝꯗꯝ ꯑꯁꯤꯗ ꯃꯤꯑꯣꯏ ꯑꯃꯗꯒꯤ ꯑꯃꯗ ꯁꯟꯗꯣꯛꯄ ꯑꯣꯏꯒꯅꯤ ꯆꯤꯡꯅꯕ ꯃꯤꯑꯣꯏ 40 ꯄꯣꯖꯤꯇꯤꯚ ꯑꯣꯏꯕ ꯊꯦꯡꯅꯔꯦ꯫ ꯍꯧꯖꯤꯛ ꯍꯧꯖꯤꯛ ꯗꯤꯁꯇ꯭ꯔꯤꯛ ꯍꯣꯁꯄꯤꯇꯥꯜ ꯊꯧꯕꯥꯜꯒꯤ ꯑꯥꯏꯁꯣꯂꯦꯁꯟ ꯋꯥꯔꯗꯇ ꯃꯤꯑꯣꯏ 11, ꯑꯗꯨꯒ ꯗꯤꯁꯇ꯭ꯔꯤꯛ ꯑꯁꯤꯒꯤ ꯀꯣꯚꯤꯗ ꯀꯦꯌꯔ ꯁꯦꯟꯇꯔꯗ ꯃꯤꯑꯣꯏ 63 ꯇ꯭ꯔꯤꯠꯃꯦꯟꯠ ꯆꯠꯊꯔꯤ ꯍꯥꯏꯔꯤ꯫ ꯑꯃꯔꯣꯝꯗ, ꯊꯧꯕꯥꯜ ꯗꯤꯁꯇ꯭ꯔꯤꯛꯇꯒꯤ ꯊꯕꯛ ꯇꯧꯕ ꯑꯣꯐꯤꯁꯔ, ꯑꯣꯐꯤꯁꯤꯌꯦꯜ, ꯑꯦꯝꯄ꯭ꯂꯣꯌꯤ, ꯚꯤꯖꯤꯇꯔꯁꯤꯡꯅ ꯄ꯭ꯔꯤꯁꯤꯡꯛ ꯑꯣꯐ the house, ꯍꯥꯏꯕꯗꯤ new assembly complex, guest house major ꯈꯨꯜ ꯑꯃꯗꯤ ꯏꯟꯗꯤꯔꯥ ꯄꯥꯔꯛꯀꯤ ꯅꯥꯀꯜꯗ ꯂꯩꯕ ꯑꯣꯜ ꯑꯦꯁꯦꯝꯕ꯭ꯂꯤ ꯀꯝꯄ꯭ꯂꯦꯛꯁꯇ ꯆꯪꯕꯗ ꯑꯊꯤꯡꯕ ꯊꯝꯂꯦ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ M ꯔꯃꯅꯤ ꯗꯦꯕꯤꯅ ꯊꯣꯔꯛꯄ ꯑꯣꯔꯗꯔ ꯑꯃꯅ ꯈꯪꯍꯜꯂꯛꯂꯤ꯫ ꯍꯥꯏꯔꯤꯕ ꯑꯊꯤꯡꯕ ꯑꯁꯤ ꯊꯧꯕꯥꯜ ꯗꯤꯁꯇ꯭ꯔꯤꯛꯀꯤ ꯃꯐꯝ ꯀꯌꯥꯗ ꯀꯣꯚꯤꯗ-19 ꯄꯦꯟꯗꯦꯃꯤꯛ ꯁꯟꯗꯣꯔꯛꯄꯒ ꯃꯔꯤ ꯂꯩꯅꯅ ꯀꯟꯇꯦꯟꯃꯦꯟꯠ ꯖꯣꯟ ꯀꯌꯥ ꯂꯥꯎꯊꯣꯔꯛꯄꯗꯒꯤ ꯊꯝꯂꯛꯄꯅꯤ꯫ ꯑꯣꯔꯗꯔ ꯑꯁꯤ ꯈꯨꯗꯛꯇꯒꯤ ꯍꯧꯔꯒ ꯃꯈꯥ ꯇꯥꯕ ꯑꯣꯔꯗꯔ ꯑꯃ ꯊꯣꯛꯇ꯭ꯔꯤꯕ ꯐꯥꯎꯕ ꯆꯠꯅꯒꯅꯤ ꯍꯥꯏꯔꯤ꯫ ꯇꯝꯊꯤꯔꯕ ꯀꯣꯔꯣꯅꯥ ꯚꯥꯏꯔꯁ ꯑꯁꯤꯗꯒꯤ ꯆꯦꯛꯁꯤꯟꯅ ꯂꯩꯅꯅꯕ ꯃꯅꯤꯄꯨꯔ ꯂꯩꯉꯥꯛꯅ ꯄꯤꯔꯤꯕ ꯆꯠꯅ ꯀꯥꯡꯂꯣꯟꯁꯤꯡ ꯃꯅꯤꯄꯨꯔꯒꯤ ꯕꯣꯔꯗꯔ ꯇꯥꯎꯟ ꯃꯣꯔꯦꯒꯤ ꯀꯩꯊꯦꯜ ꯑꯦꯔꯤꯌꯥꯁꯤꯡꯗ ꯉꯥꯛꯅ ꯆꯠꯇ꯭ꯔꯦ, ꯃꯄꯨ ꯄꯥꯟꯗꯕ ꯑꯃꯒꯨꯝ ꯑꯣꯏꯔꯦ꯫ ꯀꯩꯊꯦꯜ ꯑꯦꯔꯤꯌꯥ ꯑꯁꯤꯗ ꯄꯦꯁꯦꯟꯖꯔ ꯁꯔꯚꯤꯁ ꯇꯧꯕ ꯒꯥꯔꯤꯁꯤꯡ ꯌꯥꯎꯅ ꯒꯥꯔꯤ ꯃꯆꯥ ꯀꯌꯥ ꯈꯥꯝꯗꯨꯅ ꯑꯗꯨꯃꯛ ꯂꯩꯔꯤ꯫ ꯍꯥꯏꯔꯤꯕ ꯑꯦꯔꯤꯌꯥ ꯑꯗꯨꯗ ꯄꯨꯂꯤꯁ ꯄꯥꯔꯁꯣꯅꯦꯜ ꯈꯔꯅ ꯒꯥꯔꯤꯁꯤꯡ ꯑꯗꯨ ꯈꯔ ꯃꯈꯩ ꯇꯥꯟꯊꯣꯛꯅꯕ ꯍꯣꯠꯅꯔꯕꯁꯨ ꯃꯗꯨꯒꯤ ꯀꯥꯟꯅꯕ ꯎꯗ꯭ꯔꯦ꯫ ꯀꯩꯊꯦꯜ ꯑꯁꯤꯗ ꯅꯣꯡꯃꯒꯤ ꯆꯪꯗ꯭ꯔꯕ ꯌꯥꯗ꯭ꯔꯕ ꯆꯥꯅ ꯊꯛꯅꯕ ꯄꯣꯠꯂꯝꯁꯤꯡ ꯂꯩꯕ ꯂꯥꯛꯂꯤꯕ ꯃꯤꯑꯣꯏꯁꯤꯡꯁꯨ ꯃꯥꯁꯛ ꯑꯃꯗꯤ ꯁꯣꯁꯤꯌꯦꯜ ꯗꯤꯁꯇꯦꯟꯁꯤꯡ ꯑꯃꯠꯇ ꯇꯧꯈꯤꯗ꯭ꯔꯦ꯫ ꯄꯟꯕ ꯌꯥꯏ, ꯊꯥ ꯑꯁꯤꯒꯤ ꯇꯥꯡ 12ꯗ ꯁꯤꯚꯤꯜ ꯑꯦꯗꯃꯤꯅꯤꯁꯇ꯭ꯔꯦꯁꯟ ꯃꯣꯔꯦ ꯑꯃꯗꯤ ꯃꯣꯔꯦ ꯄꯨꯂꯤꯁ ꯑꯅꯤꯒꯤ ꯃꯥꯏꯀꯩꯗꯒꯤ ꯃꯣꯔꯦ ꯃꯤꯌꯥꯝꯗ ꯄꯕ꯭ꯂꯤꯁꯤꯇꯤ ꯑꯃ ꯆꯠꯇꯨꯅ ꯄꯣꯠ ꯆꯩ ꯂꯩꯕ ꯂꯥꯛꯄꯗ ꯃꯥꯁꯛ ꯎꯞꯄ, ꯁꯣꯁꯤꯌꯦꯜ ꯗꯤꯁꯇꯦꯟꯁꯤꯡ ꯊꯝꯒꯗꯕꯅꯤ ꯑꯃꯗꯤ ꯑꯣꯇꯣ ꯔꯤꯛꯁꯣꯁꯤꯡ ꯆꯦꯟꯕ ꯑꯊꯤꯡꯕ ꯊꯝꯈ꯭ꯔꯦ ꯍꯥꯏꯅ ꯂꯥꯎꯊꯣꯛꯈꯤꯕ ꯂꯩꯈ꯭ꯔꯕꯁꯨ, ꯉꯁꯤ ꯐꯥꯎꯕ ꯑꯣꯐꯤꯁꯤꯌꯦꯜ ꯑꯃ ꯐꯥꯎꯕ ꯂꯥꯛꯇꯨꯅ ꯂꯥꯎꯊꯣꯛꯈ꯭ꯔꯕꯁꯤꯡ ꯑꯗꯨ ꯉꯥꯛꯅ ꯆꯠꯂꯤꯕ꯭ꯔꯥ ꯍꯥꯏꯕ ꯀꯅꯥꯅꯁꯨ ꯌꯦꯡꯁꯤꯟꯕ ꯂꯩꯇ꯭ꯔꯤ꯫ ꯃꯣꯔꯦꯒꯤ ꯄ꯭ꯔꯥꯏꯚꯦꯠ ꯁ꯭ꯀꯨꯜ ꯑꯃ ꯑꯅꯤꯗꯤ ꯁꯥꯇ꯭ꯔꯁꯤꯡ ꯁ꯭ꯀꯨꯜ ꯀꯥꯕ ꯌꯥꯎꯔꯕ꯭ꯔꯥ ꯍꯥꯏꯕꯒꯤ ꯆꯤꯡꯅꯕꯁꯨ ꯂꯩꯇꯕ ꯅꯠꯇꯦ꯫ ꯑꯃꯔꯣꯝꯗꯅ, ꯃꯅꯤꯄꯨꯔ ꯂꯩꯉꯥꯛꯅ ꯃꯣꯔꯦꯒ ꯇꯥꯏꯅꯕ ꯃ꯭ꯌꯥꯟꯃꯥꯔꯒꯤ ꯕꯣꯔꯗꯔꯁꯤꯡ ꯀꯣꯔꯣꯅꯥ ꯚꯥꯏꯔꯁ ꯁꯟꯗꯣꯔꯛꯇꯅꯕ ꯁꯝꯕꯜ ꯈꯥꯔꯕꯁꯨ ꯃꯗꯨꯒꯤ ꯀꯥꯟꯅꯕ ꯂꯩꯇ꯭ꯔꯦ꯫ ꯕꯣꯔꯗꯔ ꯃꯌꯥꯗ ꯂꯩꯕ ꯃꯤꯑꯣꯏꯁꯤꯡꯅ ꯃꯦꯗꯤꯌꯥꯗ ꯐꯣꯡꯗꯣꯛꯂꯛꯄꯗ, ꯃꯤ ꯆꯤꯛꯄ ꯑꯃꯗꯤ ꯑꯃꯝꯕꯒꯤ ꯈꯨꯗꯣꯡꯆꯥꯕ ꯂꯧꯗꯨꯅ ꯃ꯭ꯌꯥꯟꯃꯥꯔ ꯃꯆꯥꯁꯤꯡ ꯏꯟꯗꯤꯌꯥꯔꯣꯝꯗ ꯆꯪꯂꯛꯇꯨꯅ ꯄꯣꯠ ꯆꯩ ꯂꯧꯊꯣꯛ ꯂꯧꯁꯤꯟ ꯇꯧꯗꯨꯅ ꯂꯩꯔꯦ ꯍꯥꯏꯅ ꯃꯥꯏꯀꯩ ꯀꯌꯥꯗꯒꯤ ꯊꯝꯅꯔꯛꯂꯤ꯫ ꯃ꯭ꯌꯥꯟꯃꯥꯔꯒꯤ ꯄꯣꯠ ꯆꯩ ꯀꯌꯥ ꯏꯝꯐꯥꯜꯗ ꯄꯨꯊꯣꯛꯄ ꯁꯦꯀ꯭ꯌꯨꯔꯤꯇꯤꯁꯤꯡꯅ ꯊꯤꯡꯂꯕꯁꯨ ꯃꯣꯔꯦ ꯀꯩꯊꯦꯜꯗꯗꯤ ꯅꯤꯡꯊꯤꯅ ꯐꯪꯂꯤ꯫ ꯃꯁꯤꯅ ꯀꯔꯝꯕ ꯃꯑꯣꯡꯗ ꯌꯥꯍꯜꯂꯤꯕꯅꯣ, ꯃꯁꯤꯁꯨ ꯃꯤꯌꯥꯝꯅ ꯑꯉꯛꯄ ꯑꯃ ꯑꯣꯏꯔꯤ꯫ ꯅꯥꯀꯜ ꯑꯃꯔꯣꯝꯗ, ꯀꯣꯚꯤꯗ-19 ꯂꯥꯏꯆꯠ ꯑꯁꯤ ꯖꯤꯔꯤꯕꯥꯝ ꯑꯃꯗꯤ ꯊꯧꯕꯥꯜ ꯗꯤꯁꯇ꯭ꯔꯤꯛꯁꯤꯡꯗ ꯁꯟꯗꯣꯔꯛꯄꯗꯒꯤ ꯀꯥꯔꯐ꯭ꯌꯨ ꯑꯃꯗꯤ ꯂꯣꯛꯗꯥꯎꯟ ꯍꯧꯖꯤꯛ ꯍꯧꯖꯤꯛ ꯆꯠꯊꯗꯨꯅ ꯂꯩꯔꯤꯉꯩ ꯆꯩꯔꯛꯇ ꯉꯔꯥꯡ ꯇꯦꯡꯅꯧꯄꯜ ꯗꯤꯁꯇ꯭ꯔꯤꯛ ꯑꯁꯤꯒꯤ ꯃꯤꯑꯣꯏ ꯑꯃꯁꯨ ꯀꯣꯚꯤꯗ-19 ꯄꯣꯖꯤꯇꯤꯚ ꯑꯣꯏꯕ ꯌꯥꯎꯔꯕꯅꯤꯅ, ꯃꯣꯔꯦ ꯇꯥꯎꯟ ꯑꯁꯤꯗꯁꯨ ꯌꯥꯝꯅ ꯆꯦꯛꯁꯤꯟꯅ ꯂꯩꯒꯗꯕ ꯃꯇꯝ ꯑꯁꯤꯗ ꯃꯄꯨ ꯄꯥꯟꯗꯕ ꯑꯃꯒꯨꯝ ꯂꯩꯔꯤꯕꯁꯤ ꯁꯤꯚꯤꯜ ꯑꯦꯗꯃꯤꯅꯤꯁꯇ꯭ꯔꯦꯁꯟ ꯑꯃꯗꯤ ꯂꯣ ꯑꯦꯟ ꯑꯣꯔꯗꯔ ꯄꯥꯏꯔꯤꯕ ꯄꯨꯂꯤꯁꯀꯤ ꯑꯁꯣꯏꯕꯔ ꯅꯠꯇ꯭ꯔꯒ ꯄ꯭ꯔꯖꯥꯁꯤꯡꯒꯤ ꯑꯁꯣꯏꯕꯔꯥ ꯍꯥꯏꯕ ꯃꯔꯤ ꯂꯩꯅꯕꯁꯤꯡꯅ ꯌꯦꯡꯁꯤꯟꯍꯧꯗ꯭ꯔꯕꯗꯤ ꯇꯦꯡꯅꯧꯄꯜ ꯗꯤꯁꯇ꯭ꯔꯤꯛ ꯑꯁꯤꯁꯨ ꯇꯝꯊꯤꯔꯕ ꯂꯥꯏꯆꯠ ꯑꯁꯤ ꯁꯟꯗꯣꯔꯛꯀꯗ꯭ꯔꯥ ꯍꯥꯏꯕꯒꯤ ꯃꯤꯄꯥꯏꯕꯁꯨ ꯌꯥꯎꯗꯕ ꯅꯠꯇꯦ ꯍꯥꯏꯔꯤ꯫ ꯀꯣꯚꯤꯗ-19 ꯂꯥꯏꯆꯠꯅ ꯃꯔꯝ ꯑꯣꯏꯗꯨꯅ ꯃꯤꯌꯥꯝꯒꯤ ꯆꯪꯗꯕ ꯌꯥꯗꯕ ꯄꯣꯠꯂꯝꯁꯤꯡ ꯗꯨꯀꯥꯟꯗꯥꯔꯁꯤꯡꯅ ꯃꯃꯜ ꯍꯦꯟꯒꯠꯅ ꯌꯣꯟꯕ ꯑꯃꯗꯤ ꯌꯣꯟꯕꯗ ꯀꯦꯁ ꯃꯦꯃꯣ ꯄꯤꯕ꯭ꯔꯥ ꯍꯥꯏꯕꯅꯆꯤꯡꯕꯁꯤꯡ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ ꯁꯦꯀ꯭ꯔꯦꯇꯔꯤ ꯋꯥꯏ ꯁꯨꯔꯖꯤꯠ ꯀꯨꯃꯥꯔꯅ ꯂꯨꯆꯤꯡꯕ ꯒ꯭ꯔꯤꯚꯦꯟꯁ ꯇꯤꯝ ꯑꯃꯅ ꯗꯨꯀꯥꯟꯁꯤꯡꯗ ꯆꯪꯗꯨꯅ ꯌꯦꯡꯁꯤꯟꯈ꯭ꯔꯦ꯫ ꯇꯤꯝ ꯑꯁꯤꯅ ꯅꯨꯄꯥ ꯀꯩꯊꯦꯜ, ꯙꯔꯃꯁꯥꯂꯥ, ꯄꯥꯎꯅꯥ ꯀꯩꯊꯦꯜ, ꯊꯪꯒꯥꯜ ꯀꯩꯊꯦꯜ, ꯂꯝꯂꯣꯡꯅꯆꯤꯡꯕꯒꯤ ꯗꯨꯀꯥꯟꯁꯤꯡꯗ ꯆꯪ ꯆꯪꯗꯨꯅ ꯌꯦꯡꯁꯤꯟꯈꯤ꯫ ꯌꯦꯡꯁꯤꯟꯈꯤꯕ ꯑꯗꯨꯗ ꯁꯨꯔꯖꯤꯠꯅ ꯐꯣꯡꯗꯣꯛꯈꯤꯕꯗ, ꯀꯣꯚꯤꯗ-19ꯅ ꯃꯔꯝ ꯑꯣꯏꯔꯒ ꯃꯤꯌꯥꯝꯅ ꯑꯋꯥꯕ ꯃꯥꯌꯣꯛꯅꯔꯤꯉꯩ ꯆꯩꯔꯛ ꯑꯁꯤꯗ ꯗꯨꯀꯥꯟꯗꯥꯔꯁꯤꯡꯅ ꯄꯣꯠ ꯆꯩꯒꯤ ꯃꯃꯜ ꯍꯦꯟꯒꯠꯅ ꯂꯧꯅꯤꯡꯕ ꯃꯃꯜꯗ ꯂꯧꯔꯦ꯫ ꯂꯩꯉꯥꯛꯀꯤ ꯃꯔꯤ ꯂꯩꯅꯕꯁꯤꯡꯗ ꯄꯣꯠ ꯆꯩꯒꯤ ꯃꯃꯜ ꯀꯟꯇ꯭ꯔꯣꯜ ꯇꯧꯅꯕ ꯄ꯭ꯔꯥꯏꯁ ꯂꯤꯁ ꯊꯦꯠꯍꯟꯅꯕ ꯈꯪꯍꯟꯈ꯭ꯔꯕꯁꯨ ꯉꯁꯤ ꯐꯥꯎꯕ ꯊꯕꯛꯇ ꯑꯣꯟꯊꯣꯛꯇ꯭ꯔꯤ꯫ ꯗꯨꯀꯥꯟꯗꯥꯔꯁꯤꯡꯅ ꯄꯣꯠ ꯆꯩꯒꯤ ꯃꯃꯜ ꯍꯦꯟꯅ ꯌꯣꯟꯕ ꯌꯥꯔꯣꯏ ꯍꯥꯏꯈꯤ꯫ ꯃꯅꯤꯄꯨꯔꯗ ꯐꯣꯡꯕ ꯄꯥꯎꯆꯦ ꯈꯔꯗ ꯃꯅꯤꯄꯨꯔꯒꯤ ꯑꯍꯥꯟꯕ ꯑꯣꯏꯅ ꯖꯤꯔꯤꯕꯥꯝꯗ AR ꯑꯃ ꯀꯣꯚꯤꯗ ꯅꯥꯗꯨꯅ ꯁꯤꯔꯦ ꯍꯥꯏꯅ ꯐꯣꯡꯈꯤꯕ ꯄꯥꯎ ꯑꯗꯨ ꯌꯥꯝꯅ ꯂꯥꯏꯕꯛ ꯊꯤꯕꯅꯤ꯫ ꯖꯤꯔꯤꯕꯥꯝ ꯃꯅꯤꯄꯨꯔꯗ ꯀꯣꯚꯤꯗ ꯅꯥꯗꯨꯅ ꯁꯤꯈꯤꯕ ꯍꯧꯖꯤꯛ ꯐꯥꯎꯕ ꯂꯩꯇꯦ ꯍꯥꯏꯅ ꯖꯤꯔꯤ ꯗꯦꯕꯂꯞꯃꯦꯟ ꯑꯣꯔꯒꯅꯥꯏꯖꯦꯁꯟ, JDOꯒꯤ ꯄ꯭ꯔꯁꯤꯗꯦꯟꯠ N Sadananda ꯃꯩꯇꯩꯅ ꯉꯁꯤ JDOꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯔꯛꯈꯤꯕꯅꯤ꯫ ꯃꯈꯥ ꯇꯥꯅ ꯍꯥꯏꯈꯤꯕꯗ, JDOꯅ ꯍꯤꯔꯝ ꯑꯁꯤꯒꯤ ꯃꯇꯥꯡꯗ ꯊꯤꯖꯤꯜꯂꯨꯕꯗ, ꯖꯤꯔꯤꯕꯥꯝꯒꯤ ꯀꯗꯝꯇꯂꯥꯗ ꯂꯩꯕ 37 ARꯒꯤ ꯀꯁꯥꯔ ꯗꯤꯁꯇ꯭ꯔꯤꯛꯀꯤ ꯄꯥꯏꯂꯥꯄꯨꯜ ꯍꯥꯏꯕ ꯃꯐꯝ ꯑꯗꯨꯗ ꯄꯣꯁꯇꯤꯡ ꯇꯥꯕ AR personal ꯑꯃ ꯁꯤꯜꯆꯔ ꯃꯦꯗꯤꯀꯦꯜ ꯀꯣꯂꯦꯖꯗ ꯀꯣꯚꯤꯗ ꯄꯣꯖꯤꯇꯤꯚ ꯅꯥꯗꯨꯅ ꯁꯤꯈꯤꯕ ꯃꯤꯑꯣꯏ ꯑꯣꯏꯔꯝꯂꯦ ꯍꯥꯏꯅ ꯐꯣꯡꯗꯣꯛꯈꯤ꯫ ꯃꯦꯗꯤꯌꯥ ꯍꯥꯎꯁ ꯅꯠꯇ꯭ꯔꯒ ꯄꯥꯎ ꯄꯤꯕꯤꯔꯤꯕ ꯃꯤꯑꯣꯏꯁꯤꯡꯅ ꯈꯔ ꯀꯨꯞꯅ ꯌꯦꯡꯁꯤꯟꯕꯤꯔꯒ ꯄꯥꯎ ꯐꯣꯡꯕꯤꯌꯨ ꯍꯥꯏꯅꯁꯨ ꯐꯣꯡꯗꯣꯛꯈꯤ꯫ ꯀꯣꯑꯣꯄꯔꯦꯁꯟ ꯃꯤꯅꯤꯁꯇꯔ ꯁ꯭ꯔꯤꯃꯇꯤ ꯅꯦꯝꯆꯥ ꯀꯤꯞꯒꯦꯟꯅ ꯃꯍꯥꯛꯀꯤ ꯑꯣꯐꯤꯁꯤꯌꯦꯜ ꯔꯦꯁꯤꯗꯦꯟꯁꯇꯒꯤ ꯖꯨꯝ ꯋꯦꯕꯤꯅꯥꯔꯀꯤ ꯚꯤꯗꯤꯑꯣ ꯀꯟꯐꯔꯦꯟꯁ ꯈꯨꯠꯊꯥꯡꯗ National Workshop on Entrepreneurship Development through Duck Farming ꯋꯥꯔꯛꯁꯣꯞꯇ ꯁꯔꯨꯛ ꯌꯥꯈ꯭ꯔꯦ꯫ ꯋꯥꯔꯛꯁꯣꯞ ꯑꯗꯨ ꯍꯧꯗꯣꯛꯄꯒꯤ ꯄꯥꯎꯖꯦꯜ ꯄꯤꯔꯗꯨꯅ ꯃꯤꯅꯤꯁꯇꯔ ꯅꯦꯝꯆꯥ ꯀꯤꯞꯒꯦꯟꯅ ꯋꯥꯔꯛꯁꯣꯞꯀꯤ ꯄꯥꯔꯇꯤꯁꯤꯄꯦꯟꯠꯁꯤꯡꯕꯨ ꯇꯔꯥꯝꯅ ꯑꯣꯛꯂꯗꯨꯅ ꯗꯛ ꯐꯥꯔꯃꯤꯡ ꯑꯁꯤ ꯄꯣꯜꯇ꯭ꯔꯤ ꯐꯥꯔꯃꯤꯡ ꯇꯧꯔꯤꯕ ꯃꯤꯑꯣꯏꯁꯤꯡ ꯑꯗꯨꯒꯤ ꯁꯣꯁꯤꯌꯣ ꯏꯀꯣꯅꯣꯃꯤꯛ ꯌꯥꯝꯅ ꯊꯨꯅ ꯐꯒꯠꯍꯟꯅꯕꯒꯤ ꯄꯥꯝꯕꯩ ꯑꯃ ꯑꯣꯏꯔꯛꯂꯤ꯫ ꯁꯤꯟꯐꯝ ꯑꯁꯤ ꯃꯥꯔꯖꯤꯅꯦꯜ ꯐꯥꯔꯃꯔ ꯑꯃꯁꯨꯡ ꯋꯤꯃꯦꯟ ꯐꯥꯔꯃꯔꯁꯤꯡꯅꯁꯨ ꯇꯧꯕ ꯌꯥꯕ ꯑꯣꯏꯕꯅ ꯁꯦꯟꯊꯣꯛ ꯍꯦꯟꯒꯠꯅꯕꯒꯤ ꯑꯐꯕ ꯁꯤꯟꯐꯝ ꯑꯃꯅꯤ꯫ ꯋꯥꯔꯛꯁꯣꯞ ꯑꯁꯤ ꯗꯛ ꯐꯥꯔꯃꯤꯡ ꯇꯧꯕꯅ ꯐꯥꯔꯃꯔꯁꯤꯡꯒꯤ ꯁꯦꯟꯊꯣꯛ ꯍꯦꯟꯒꯠꯍꯟꯗꯨꯅ ꯃꯈꯣꯏꯒꯤ ꯄꯨꯟꯁꯤ ꯃꯍꯤꯡ ꯐꯒꯠꯍꯟꯅꯕꯒꯤ ꯄꯥꯝꯕꯩ ꯑꯃꯅꯤ ꯍꯥꯏꯕꯒꯤ ꯌꯥꯝꯅ ꯃꯔꯨ ꯑꯣꯏꯕ ꯈꯣꯡꯊꯥꯡ ꯑꯃꯅꯤ ꯍꯥꯏꯈꯤ꯫ ꯀꯛꯆꯤꯡ ꯗꯤꯁꯇ꯭ꯔꯤꯛ ꯄꯨꯂꯤꯁꯀꯤ ꯁꯨꯄꯔꯤꯟꯇꯦꯟꯗꯦꯟꯠ ꯑꯣꯐ ꯄꯨꯂꯤꯁ ꯚꯤꯛꯇꯣꯔꯤꯌꯥ ꯌꯦꯡꯈꯣꯝꯒꯤ ꯂꯨꯆꯤꯡ ꯃꯈꯥꯗ ꯇꯣꯉꯥꯟ ꯇꯣꯉꯥꯟꯕ ꯃꯐꯝꯁꯤꯡꯗꯒꯤ ꯍꯦꯔꯣꯏꯟ ꯅꯝꯕꯔ 4ꯅꯆꯤꯡꯅꯕ ꯃꯌꯨꯝ ꯃꯆꯥ ꯇꯔꯨꯛ ꯑꯃꯁꯨꯡ ꯕ꯭ꯔꯥꯎꯟ ꯁꯨꯒꯔ ꯒ꯭ꯔꯥꯝ 391.5 ꯐꯥꯒꯠꯄ ꯉꯝꯂꯦ ꯍꯥꯏꯔꯤ꯫ SP ꯀꯛꯆꯤꯡ ꯚꯤꯛꯇꯣꯔꯤꯌꯥ ꯌꯦꯡꯈꯣꯝꯅ ꯊꯥꯗꯣꯔꯛꯄ ꯆꯦꯔꯣꯜꯗ ꯉꯔꯥꯡ ꯑꯌꯨꯛ ꯄꯨꯡ 6 ꯃꯤꯅꯤꯠ 20 ꯂꯣꯝ ꯇꯥꯔꯛꯄꯗ ꯀꯃꯥꯟꯗꯣ ꯌꯨꯅꯤꯠ ꯀꯛꯆꯤꯡꯒꯤ ꯁꯨꯕꯦꯗꯥꯔ KSH ꯄ꯭ꯔꯀꯥꯁꯅ ꯂꯨꯆꯤꯡꯕ ꯀꯥꯡꯕꯨ ꯑꯃꯅ ꯁꯣꯔꯥ ꯃꯅꯤꯡ ꯂꯩꯀꯥꯏꯗꯒꯤ ꯗ꯭ꯔꯒ ꯄꯨꯊꯣꯛ ꯄꯨꯁꯤꯟ ꯇꯧꯕꯤꯅꯤ ꯍꯥꯏꯕꯤ ꯑꯃꯒꯤ ꯌꯨꯝꯗ ꯑꯦꯗꯤꯁꯅꯦꯜ SP operation ꯀꯛꯆꯤꯡ KSH ꯃꯅꯤꯍꯥꯔꯅ ꯂꯨꯆꯤꯡꯕ ꯑꯍꯦꯟꯕ ꯇꯤꯝ ꯑꯃꯒ ꯂꯣꯏꯅꯅ ꯆꯪꯁꯤꯟꯗꯨꯅ ꯅꯨꯄꯤ ꯄꯨꯂꯤꯁ ꯄꯥꯔꯁꯣꯅꯦꯜ ꯌꯥꯎꯅ ꯌꯨꯝ ꯑꯗꯨꯗ ꯊꯤꯕ ꯍꯨꯝꯕꯒꯤ ꯊꯕꯛ ꯆꯠꯊꯈꯤ꯫ ꯖꯥꯃꯤꯂꯥꯒꯤ ꯇꯨꯝꯐꯝ ꯀꯥꯗ ꯊꯤꯕ ꯍꯨꯝꯕ ꯆꯠꯊꯕꯗ ꯑꯃꯨꯕ ꯄ꯭ꯂꯥꯁꯇꯤꯛ ꯄꯦꯀꯦꯠ ꯑꯃꯗ ꯍꯦꯔꯣꯏꯟ ꯅꯝꯕꯔ 4ꯅꯤ ꯆꯤꯡꯅꯕ ꯆꯦꯅ ꯌꯣꯝꯕ ꯃꯌꯣꯝ ꯃꯆꯥ ꯇꯔꯨꯛ ꯌꯥꯎꯔꯝꯈꯤ ꯑꯃꯁꯨꯡ ꯁꯦꯜ ꯑꯣꯏꯅ ꯂꯨꯄꯥ 56,320, ꯃꯣꯕꯥꯏꯜ ꯍꯦꯟꯁꯦꯠ ꯑꯍꯨꯝ ꯑꯃꯗꯤ ꯗꯥꯏꯑꯣ motor bike registration number MN01AH 4619 ꯑꯃꯁꯨ ꯀꯥ ꯑꯗꯨꯃꯛꯇꯗꯒꯤ ꯐꯥꯒꯠꯄ ꯉꯝꯈꯤ꯫ ꯐꯥꯒꯠꯂꯕ ꯃꯤꯑꯣꯏ ꯑꯃꯁꯨꯡ ꯄꯣꯠꯂꯝꯁꯤꯡ ꯀꯛꯆꯤꯡ ꯄꯨꯂꯤꯁꯇ ꯃꯈꯥ ꯇꯥꯕ ꯂꯤꯒꯦꯜ ꯑꯦꯛꯁꯟ ꯂꯧꯈꯠꯅꯕ ꯁꯤꯟꯅꯈ꯭ꯔꯦ ꯑꯃꯁꯨꯡ FIR ꯑꯃꯁꯨ ꯂꯧꯈꯠꯈ꯭ꯔꯦ ꯍꯥꯏꯔꯤ꯫ ꯑꯃꯔꯣꯝꯗꯁꯨ ꯉꯔꯥꯡ ꯅꯨꯡꯊꯤꯜ ꯄꯨꯡ 5 ꯔꯣꯝ ꯇꯥꯕꯗ ꯀꯃꯥꯟꯗꯣ ꯀꯛꯆꯤꯡ ꯌꯨꯅꯤꯠꯀꯤ ꯁꯕ ꯏꯟꯁꯄꯦꯛꯇꯔ TH ꯔꯣꯕꯤꯟꯗ꯭ꯔꯣ ꯕ꯭ꯔꯥꯎꯟꯅ ꯂꯨꯆꯤꯡꯕ ꯀꯥꯡꯕꯨ ꯑꯃꯅ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯒꯤ ꯈꯨꯔꯥꯎꯄꯣꯛꯄꯤ ꯄꯥꯋꯔ ꯍꯥꯎꯁ ꯃꯅꯥꯛꯇ ꯑꯆꯠ ꯑꯋꯣꯛꯁꯤꯡ ꯆꯦꯛ ꯇꯧꯕꯗ ꯃꯣꯔꯦꯔꯣꯝꯗꯒꯤ ꯊꯣꯔꯛꯄ ꯑꯃꯨꯕ ꯃꯆꯨꯒꯤ ꯕꯣꯂꯦꯔꯣ ꯅꯝꯕꯔ MN056664 check ꯇꯧꯕꯗ ꯒꯥꯔꯤ ꯑꯗꯨꯒꯤ ꯁ꯭ꯄꯦꯌꯔ ꯇꯌꯥꯔ ꯂꯧꯊꯣꯛꯇꯨꯅ ꯌꯦꯡꯕꯗ ꯁꯥꯄꯣꯟ ꯀꯦꯞ 33ꯗ ꯕ꯭ꯔꯥꯎꯟ ꯁꯨꯒꯔꯅꯤ ꯆꯤꯡꯅꯕ ꯄꯣꯠꯂꯝ ꯒ꯭ꯔꯥꯝ 391.5 ꯌꯥꯎꯔꯝꯕ ꯊꯦꯡꯅꯕꯗꯒꯤ ꯄꯣꯠꯂꯝꯁꯤꯡ ꯑꯗꯨꯒ ꯂꯣꯏꯅꯅ ꯃꯣꯕꯥꯏꯜ ꯍꯦꯟꯁꯦꯠ ꯑꯅꯤ ꯑꯃꯁꯨꯡ ꯑꯥꯙꯥꯔ ꯀꯥꯔꯗ ꯑꯃꯁꯨ ꯐꯥꯒꯠꯄ ꯉꯝꯈꯤ꯫ ꯄꯣꯠꯂꯝꯁꯤꯡ ꯑꯗꯨ ꯄꯨꯔꯛꯄꯗ ꯆꯦꯟꯅꯕ ꯃꯤꯑꯣꯏ ꯑꯍꯨꯝ ꯑꯃꯁꯨ ꯐꯥꯒꯠꯄ ꯉꯝꯈꯤ꯫ ꯐꯥꯒꯠꯂꯕ ꯃꯤꯑꯣꯏꯁꯤꯡ ꯑꯗꯨꯗꯤ ꯕꯣꯂꯦꯔꯣꯒꯤ ꯗ꯭ꯔꯥꯏꯚꯔ ꯃꯣꯍꯝꯃꯗ ꯁꯃꯤꯔ ꯈꯥꯟ, ꯆꯍꯤ 23, ꯑꯄꯣꯛꯄ ꯃꯣꯍꯝꯃꯗ ꯅꯍꯥ ꯆꯧꯕ, ꯁꯣꯔꯥ ꯃꯃꯥꯡ ꯂꯩꯀꯥꯏ, ꯀꯛꯆꯤꯡ ꯗꯤꯁꯇ꯭ꯔꯤꯛ, ꯃꯣꯍꯝꯃꯗ ꯐꯤꯔꯣꯖ ꯈꯥꯟ, ꯆꯍꯤ 25, ꯑꯄꯣꯛꯄ ꯃꯣꯍꯝꯃꯗ ꯁꯤꯔꯥꯖ ꯑꯍꯃꯗ, ꯃꯣꯔꯦ, ꯋꯥꯔꯗ ꯅꯝꯕꯔ 7, ꯅꯤꯌꯔ ꯁꯥꯟꯇꯤ ꯅꯒꯔ ꯃꯟꯗꯤꯔ, ꯇꯦꯡꯅꯧꯄꯜ ꯗꯤꯁꯇ꯭ꯔꯤꯛ, ꯑꯃꯁꯨꯡ ꯑꯃꯤꯠ ꯑꯆꯥꯔꯖꯤ ꯑꯦꯂꯥꯏꯁ ꯔꯥꯍꯨꯜ, ꯆꯍꯤ 25, ꯑꯄꯣꯛꯄ M ꯃꯨꯊꯨ ꯀꯥꯅꯟ, ꯃꯣꯔꯦ, ꯋꯥꯔꯗ ꯅꯝꯕꯔ 7, ꯇꯦꯡꯅꯧꯄꯜ ꯗꯤꯁꯇ꯭ꯔꯤꯛꯅꯤ꯫ ꯐꯥꯒꯠꯂꯕ ꯃꯤꯑꯣꯏ ꯑꯍꯨꯝ ꯑꯃꯁꯨꯡ ꯄꯣꯠꯂꯝꯁꯤꯡ ꯀꯛꯆꯤꯡ ꯄꯨꯂꯤꯁꯇ ꯃꯈꯥ ꯇꯥꯕ ꯂꯤꯒꯦꯜ ꯑꯦꯛꯁꯟ ꯂꯧꯈꯠꯅꯕ ꯁꯤꯟꯅꯈ꯭ꯔꯦ ꯑꯃꯁꯨꯡ FIR ꯑꯃꯁꯨ ꯂꯧꯈꯠꯂꯦ ꯍꯥꯏꯅ SP ꯀꯛꯆꯤꯡ ꯚꯤꯛꯇꯣꯔꯤꯌꯥ ꯌꯦꯡꯈꯣꯝꯅ ꯃꯈꯥ ꯇꯥꯅ ꯐꯣꯡꯗꯣꯔꯛꯂꯤ꯫ All Manipur VDF Welfare Associationꯒꯤ ꯃꯤꯠꯌꯦꯡ ꯃꯈꯥꯗ ꯍꯧꯖꯤꯛ ꯍꯧꯖꯤꯛ ꯑꯣꯜ ꯗꯤꯁꯇ꯭ꯔꯤꯛ VDF ꯃꯦꯝꯕꯔꯁꯤꯡꯅ ꯗꯤꯃꯥꯟ ꯀꯌꯥꯒ ꯂꯣꯏꯅꯅ ꯃꯅꯤꯄꯨꯔ ꯒꯚꯔꯟꯃꯦꯟꯠꯀꯤ ꯃꯊꯛꯇ ꯆꯪꯁꯤꯜꯂꯤꯕ ꯁ꯭ꯇ꯭ꯔꯥꯏꯛ ꯑꯁꯤꯒꯤ ꯁꯔꯨꯛ ꯑꯃ ꯑꯣꯏꯅ ꯊꯧꯕꯥꯜ ꯗꯤꯁꯇ꯭ꯔꯤꯛ VDF welfare ꯑꯦꯁꯣꯁꯤꯌꯦꯁꯟꯅꯁꯨ ꯗꯤꯁꯇ꯭ꯔꯤꯛ ꯑꯁꯤꯒꯤ VDF ꯃꯦꯝꯕꯔꯁꯤꯡꯅ ꯄꯨꯟꯅ ꯈꯨꯠꯁꯝꯅꯗꯨꯅ ꯁ꯭ꯇ꯭ꯔꯥꯏꯛ ꯃꯄꯨꯡ ꯐꯥꯅ ꯆꯪꯁꯤꯜꯂꯤ꯫ ꯁ꯭ꯇ꯭ꯔꯥꯏꯛ ꯑꯁꯤ ꯍꯧꯈꯤꯕ ꯇꯥꯡ 16ꯇꯒꯤ VDFꯁꯤꯡꯅ ꯇꯣꯉꯥꯟ ꯇꯣꯉꯥꯟꯕ ꯗꯤꯃꯥꯟ ꯀꯌꯥꯒ ꯂꯣꯏꯅꯅ ꯆꯪꯁꯤꯜꯂꯛꯄꯅꯤ꯫ ꯗꯤꯃꯥꯟꯁꯤꯡꯒꯤ ꯃꯅꯨꯡꯗ VDFꯁꯤꯡ ꯁꯔꯚꯤꯁ ꯔꯤꯒꯨꯂꯔꯥꯏꯖꯦꯁꯟ ꯇꯥꯟꯕ, ꯁꯔꯚꯤꯁ ꯁꯦꯀ꯭ꯌꯨꯔꯤꯇꯤ ꯊꯝꯕ, 13 ꯃꯟꯊ ꯄꯦ ꯁꯥꯕꯤꯅꯕ ꯍꯥꯏꯖꯕ, ꯃꯇꯝꯁꯤꯒ ꯆꯨꯅꯕ ꯔꯤꯃ꯭ꯌꯨꯅꯔꯦꯁꯟ ꯄꯤꯕꯤꯅꯕ ꯍꯥꯏꯖꯕ ꯍꯥꯏꯕ ꯋꯥꯔꯣꯜ ꯀꯌꯥ ꯌꯥꯎꯕ ꯃꯦꯃꯣꯔꯦꯟꯗꯝ ꯑꯃꯁꯨ ꯑꯣꯅꯔꯦꯕꯜ ꯆꯤꯐ ꯃꯤꯅꯤꯁꯇꯔꯗ ꯊꯥꯖꯤꯟꯈ꯭ꯔꯕ ꯐꯥꯎꯕꯗ ꯊꯕꯛ ꯑꯣꯏꯅ ꯑꯣꯟꯊꯣꯛꯄꯤꯔꯛꯇꯕ ꯃꯔꯝꯅ ꯍꯧꯖꯤꯛ ꯍꯧꯖꯤꯛ ꯆꯪꯁꯤꯜꯂꯤꯕ ꯁ꯭ꯇ꯭ꯔꯥꯏꯛ ꯑꯁꯤꯗ ꯊꯧꯕꯥꯜ ꯗꯤꯁꯇ꯭ꯔꯤꯛ VDF ꯃꯦꯝꯕꯔꯁꯤꯡꯅꯁꯨ ꯗꯤꯃꯥꯟ ꯐꯪꯗ꯭ꯔꯤꯕ ꯐꯥꯎꯕ ꯁ꯭ꯇ꯭ꯔꯥꯏꯛ ꯍꯟꯗꯣꯛꯂꯣꯏ ꯍꯥꯏꯕ ꯋꯥꯐꯝ ꯑꯁꯤ ꯊꯝꯖꯔꯤ꯫ ꯂꯣꯏꯅꯅ ꯗꯤꯁꯇ꯭ꯔꯤꯛ ꯑꯁꯤꯒꯤ ꯃꯦꯟ ꯄꯥꯋꯔꯗ ꯁꯦꯀ꯭ꯌꯨꯔꯤꯇꯤ ꯑꯦꯔꯦꯟꯖꯃꯦꯟꯠꯇ ꯑꯍꯣꯕ ꯂꯩꯔꯦ ꯍꯥꯏꯗꯨꯅ ꯄꯣꯁꯠ ꯀꯃꯥꯟꯗꯔꯁꯤꯡ ꯑꯃꯗꯤ PSꯁꯤꯡꯒꯤ OCꯁꯤꯡꯅ ꯁ꯭ꯇ꯭ꯔꯥꯏꯛ ꯇꯧꯔꯤꯕ VDFꯁꯤꯡꯕꯨ ꯅꯝꯗꯨꯅ ꯗ꯭ꯌꯨꯇꯤ ꯇꯧꯍꯟꯕꯤꯗꯅꯕ ꯑꯄꯤꯜꯁꯨ ꯇꯧꯔꯤ꯫ ꯀꯔꯤꯒꯨꯝꯕ ꯅꯝꯗꯨꯅ ꯗ꯭ꯌꯨꯇꯤ ꯇꯧꯍꯜꯂꯝꯕ ꯇꯥꯔꯕꯗꯤ ꯃꯗꯨ ꯊꯣꯔꯛꯄ ꯑꯐ ꯐꯠꯇ ꯗꯥꯏꯇ ꯗ꯭ꯌꯨꯇꯤ ꯇꯧꯍꯜꯂꯝꯂꯤꯕ ꯀꯃꯥꯟꯗꯔ ꯅꯠꯇ꯭ꯔꯒ ꯑꯣꯐꯤꯁꯔꯁꯤꯡ ꯑꯗꯨꯅ ꯄꯨꯒꯗꯕꯅꯤ ꯍꯥꯏꯅ H Jiban Singh, General Secretary, Thoubal District VDF Welfare Association, ꯊꯧꯕꯥꯜꯅ ꯐꯣꯡꯗꯣꯔꯛꯂꯤ꯫ ꯉꯁꯤ ꯑꯁꯥꯝ ꯃꯅꯤꯄꯨꯔꯤ ꯃꯩꯔꯥ ꯄꯥꯏꯕꯤ ꯑꯄꯨꯟꯕ ꯂꯨꯞ ꯑꯝꯄꯥꯜꯒꯤ ꯁꯦꯟꯇ꯭ꯔꯦꯜ ꯀꯃꯤꯇꯤꯒꯤ ꯃꯤꯐꯝ ꯑꯃ ꯀꯁꯥꯔꯒꯤ ꯔꯣꯡꯄꯨꯔꯗ ꯂꯩꯕ ꯃꯩꯔꯥ ꯄꯥꯏꯕꯤꯒꯤ ꯑꯣꯐꯤꯁꯇ ꯄꯥꯡꯊꯣꯛꯈ꯭ꯔꯦ꯫ ꯉꯁꯤꯒꯤ ꯃꯤꯐꯝꯅ ꯃꯅꯤꯄꯨꯔꯤ ꯂꯣꯟꯕꯨ ꯑꯁꯥꯝ ꯁꯔꯀꯥꯔꯒꯤ ꯑꯦꯁꯣꯁꯤꯌꯦꯠ ꯑꯣꯐꯤꯁꯤꯌꯦꯜ ꯂꯣꯟ ꯑꯣꯏꯍꯟꯒꯗꯕꯅꯤ ꯍꯥꯏꯕꯒꯤ ꯈꯣꯡꯖꯪ ꯑꯁꯤ ꯃꯄꯨꯡ ꯐꯥꯅ ꯁꯧꯒꯠꯆꯒꯅꯤ꯫ ꯏꯃꯥꯂꯣꯟꯒꯤꯗꯃꯛ ꯂꯨꯞ ꯈꯨꯗꯤꯡꯃꯛꯅ ꯆꯪꯁꯤꯜꯂꯛꯄ ꯈꯣꯡꯖꯪ ꯄꯨꯝꯅꯃꯛ ꯁꯧꯒꯠꯀꯅꯤ ꯍꯥꯏꯕ ꯋꯥꯔꯦꯞꯁꯤꯡ ꯂꯧꯈꯤ꯫ ꯑꯃꯔꯣꯝꯗ ꯉꯁꯤ ꯀꯁꯥꯔ ꯗꯤꯁꯇ꯭ꯔꯤꯛꯀꯤ ꯁꯣꯅꯥꯏ ꯃꯣꯡꯒꯣꯜꯄꯨꯔꯗ ꯑꯄꯨꯟꯕ ꯅꯍꯥꯔꯣꯜ ꯃꯣꯡꯒꯣꯜꯄꯨꯔ, MNPMꯅ ꯁꯤꯟꯗꯨꯅ ꯃꯣꯡꯒꯣꯜꯄꯨꯔ ꯈꯥ ꯃꯥꯟꯗꯣꯞꯇ ꯃꯅꯤꯄꯨꯔꯤ ꯂꯣꯟꯒꯤ ꯃꯇꯥꯡꯗ ꯑꯦꯋꯥꯔꯅꯦꯁ ꯀꯦꯝꯄꯦꯟ ꯑꯃ ꯄꯥꯡꯊꯣꯛꯈ꯭ꯔꯦ꯫ ꯊꯧꯔꯝ ꯑꯗꯨꯗ ꯄ꯭ꯔꯦꯁꯤꯗꯦꯟꯠ ꯃꯦꯝꯕꯔ ꯑꯣꯏꯅ ꯕꯕꯥ ꯁꯤꯡꯍ, ꯀꯨꯟꯖ ꯃꯣꯍꯟ ꯁꯤꯡꯍ, A ꯂꯤꯂꯤ ꯁꯤꯡꯍ, ꯄ꯭ꯔꯦꯁꯤꯗꯦꯟꯠ ꯑꯝꯄꯥꯜ, ꯁꯦꯔꯥꯝ ꯍꯦꯔꯥꯖꯤꯠ ꯁꯤꯡꯍ, ꯄ꯭ꯔꯦꯁꯤꯗꯦꯟꯠ ꯃꯥꯏꯐꯥ, ꯑꯣꯀ꯭ꯔꯝ ꯂꯛꯈꯤꯀꯥꯟꯇ, ꯖꯦꯅꯔꯦꯜ ꯁꯦꯀ꯭ꯔꯦꯇꯔꯤ ꯃꯥꯏꯐꯥꯅꯆꯤꯡꯕ ꯃꯤꯑꯣꯏꯁꯤꯡ ꯁꯔꯨꯛ ꯌꯥꯈꯤ꯫ ꯄꯂꯦꯜꯗꯒꯤ ꯆꯥꯟꯗꯦꯜ ꯗꯤꯁꯇ꯭ꯔꯤꯛ ꯍꯦꯗꯀ꯭ꯋꯥꯔꯇꯔ ꯌꯧꯕ ꯄꯂꯦꯜ ꯆꯥꯟꯗꯦꯜ ꯔꯣꯗꯀꯤ ꯐꯤꯕꯝ ꯑꯁꯨꯛꯀꯤ ꯃꯇꯤꯛ ꯐꯠꯇ꯭ꯔꯦ꯫ ꯂꯝꯕꯤ ꯃꯌꯥꯏꯗ ꯀꯣꯝꯐꯨꯠ ꯃꯌꯥꯝ ꯂꯩꯕꯗꯒꯤ ꯈꯨꯗꯣꯡ ꯊꯤꯅꯤꯡꯉꯥꯏ ꯑꯣꯏꯔꯦ꯫ ꯑꯊꯨꯕ ꯃꯇꯝꯗ ꯁꯦꯝꯖꯤꯟꯕꯤꯔꯣ ꯍꯥꯏꯅ ꯆꯥꯟꯗꯦꯜꯗꯒꯤ ꯁꯣꯁꯤꯌꯦꯜ ꯑꯦꯛꯇꯤꯚꯤꯁ TS ꯕꯦꯇꯟ ꯑꯅꯥꯜꯅ ꯒꯚꯔꯟꯃꯦꯟꯠꯇ ꯇꯛꯁꯤꯜꯂꯛꯈꯤ꯫ ꯀꯥꯅꯟꯈꯨ ꯚꯤꯂꯦꯖ ꯆꯥꯟꯗꯦꯜꯗꯒꯤ ꯁꯣꯁꯤꯌꯦꯜ ꯑꯦꯛꯇꯤꯚꯤꯁ TS ꯕꯦꯇꯟꯅ ꯁꯨꯂꯝ ꯑꯦꯔꯤꯌꯥ ꯑꯅꯥꯜ ꯆꯤꯐ ꯑꯦꯁꯣꯁꯤꯌꯦꯁꯟ ꯁꯥꯈꯥ ꯆꯥꯟꯗꯦꯜ ꯗꯤꯁꯇ꯭ꯔꯤꯛꯀꯤ ꯀꯥꯡꯕꯨꯒ ꯄꯨꯜꯂꯒ ꯂꯝꯕꯤ ꯑꯁꯤ ꯌꯦꯡꯁꯤꯟꯃꯤꯟꯅꯔꯕ ꯃꯇꯨꯡꯗ ꯄꯥꯎꯃꯤꯁꯤꯡꯗ ꯐꯣꯡꯗꯣꯔꯛꯄꯗ, ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯗꯒꯤ ꯆꯥꯟꯗꯦꯜ ꯗꯤꯁꯇ꯭ꯔꯤꯛ ꯍꯦꯗꯀ꯭ꯋꯥꯔꯇꯔꯒꯤꯒ ꯁꯝꯅꯔꯤꯕ ꯆꯥꯎꯔꯥꯛꯅ ꯀꯤꯂꯣꯃꯤꯇꯔ 18 ꯂꯣꯝ ꯁꯥꯡꯕ ꯄꯂꯦꯜ ꯆꯥꯟꯗꯦꯜ ꯔꯣꯗ ꯑꯁꯤ ꯃꯃꯥꯡꯒꯤ ꯒꯚꯔꯟꯃꯦꯟꯠ, ꯍꯥꯏꯕꯗꯤ ꯀꯪꯒ꯭ꯔꯦꯁꯅ ꯄꯥꯜꯂꯤꯉꯩ ꯃꯇꯝ 2013-14ꯗ ꯕ꯭ꯂꯦꯛ ꯇꯣꯄꯤꯡ ꯇꯧꯗꯨꯅ ꯁꯦꯝꯂꯝꯃꯤ꯫ ꯑꯗꯨꯕꯨ ꯕ꯭ꯂꯦꯛ ꯇꯣꯄꯤꯡ ꯑꯗꯨ ꯑꯁꯨꯛꯀꯤ ꯃꯇꯤꯛ ꯄꯥꯅ ꯇꯧꯔꯝꯕꯗꯒꯤ ꯏꯀꯨꯏ ꯀꯨꯏꯗꯅ ꯀꯥꯏꯕ ꯍꯧꯔꯛꯈꯤ꯫ ꯃꯗꯨꯒꯤ ꯇꯨꯡꯗ ꯍꯧꯖꯤꯛ ꯄꯥꯜꯂꯤꯕ ꯆꯤꯐ ꯃꯤꯅꯤꯁꯇꯔꯅ ꯏꯪ 2017ꯀꯤ ꯅꯕꯦꯝꯕꯔ 4ꯗ ꯆꯥꯟꯗꯦꯜꯗ ꯂꯥꯛꯈꯤꯕ ꯑꯗꯨꯒꯤ ꯃꯥꯡꯑꯣꯏꯅꯅ ꯂꯝꯕꯤ ꯑꯁꯤꯗ ꯂꯩꯔꯝꯕ ꯄꯣꯠꯍꯣꯜꯁꯤꯡ ꯃꯦꯟꯁꯤꯟꯈꯤ꯫ ꯃꯗꯨꯒꯤ ꯃꯇꯨꯡꯗꯒꯤꯗꯤ ꯂꯝꯕꯤ ꯑꯁꯤ ꯁꯦꯝꯕꯤꯔꯛꯇꯕꯅ ꯍꯧꯖꯤꯛꯇꯤ ꯂꯝꯕꯤ ꯑꯁꯤꯒꯤ ꯃꯐꯝ ꯑꯌꯥꯝꯕꯗ ꯀꯥꯏꯔꯦ꯫ ꯍꯧꯖꯤꯛ ꯅꯣꯡꯖꯨ ꯊꯥ ꯑꯣꯏꯕꯅ ꯂꯝꯕꯤ ꯃꯌꯥꯏꯗ ꯂꯩꯔꯤꯕ ꯀꯣꯝꯐꯨꯠ ꯃꯌꯥꯝ ꯑꯁꯤꯗ ꯏꯁꯤꯡ ꯇꯨꯡꯁꯤꯟꯗꯨꯅ ꯂꯩꯕ, ꯂꯩꯈꯣꯝ ꯊꯣꯛꯄ ꯑꯁꯤꯅ ꯆꯠꯊꯣꯛ ꯆꯠꯁꯤꯟꯗ ꯌꯥꯝꯅ ꯈꯨꯗꯣꯡ ꯆꯥꯗ꯭ꯔꯦ꯫ ꯑꯅꯥ ꯑꯌꯦꯛ ꯑꯊꯨ ꯑꯀꯥꯏꯒꯤ ꯆꯠꯄꯗ ꯈꯨꯗꯣꯡ ꯊꯤꯅꯤꯡꯉꯥꯏ ꯑꯣꯏꯔꯦ꯫ ꯃꯔꯝ ꯑꯗꯨꯅ ꯂꯝꯗꯝ ꯑꯁꯣꯝꯒꯤ ꯃꯤꯌꯥꯝꯅ ꯂꯝꯕꯤ ꯐꯠꯇꯕꯗꯒꯤ ꯊꯦꯡꯅꯔꯤꯕ ꯈꯨꯗꯣꯡ ꯆꯥꯗꯕ ꯑꯁꯤ ꯀꯣꯛꯍꯟꯅꯕ ꯑꯊꯨꯕ ꯃꯇꯝꯗ ꯂꯝꯕꯤ ꯑꯁꯤ ꯁꯦꯝꯕ ꯍꯧꯕꯤꯔꯣ ꯍꯥꯏꯅ TS ꯕꯦꯇꯟ ꯑꯅꯥꯜꯅ ꯒꯚꯔꯟꯃꯦꯟꯠꯇ ꯇꯛꯁꯤꯜꯂꯛꯈꯤ꯫ ꯑꯃꯔꯣꯝꯗ, ꯆꯥꯟꯗꯦꯜ ꯗꯤꯁꯇ꯭ꯔꯤꯛꯀꯤ ꯃꯣꯟꯁꯥꯡ ꯄꯟꯊꯥ ꯚꯤꯂꯦꯖꯗꯒꯤ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯒ ꯁꯝꯅꯕ ꯏꯟꯇꯔ ꯚꯤꯂꯦꯖ ꯔꯣꯗ ꯁꯦꯝꯃꯤ ꯁꯦꯝꯗꯦ ꯍꯥꯏꯕꯒꯤ ꯃꯇꯥꯡꯗ TS molar ꯁꯤꯡ ꯃꯣꯟꯁꯥꯡꯅ ꯃꯦꯗꯤꯌꯥꯗ ꯐꯣꯡꯗꯣꯛꯈꯤꯕ ꯋꯥꯐꯝꯒ ꯃꯔꯤ ꯂꯩꯅꯅ ꯂꯩꯔꯝꯕ ꯋꯥꯊꯣꯛ ꯑꯗꯨ ꯃꯣꯂꯥꯔ ꯁꯤꯡꯅ ꯁꯨꯂꯝ ꯑꯦꯔꯤꯌꯥ ꯑꯅꯥꯜ ꯆꯤꯐ ꯑꯦꯁꯣꯁꯤꯌꯦꯁꯟ ꯁꯥꯀꯥꯒꯤ ꯇ꯭ꯔꯥꯏꯕꯦꯜ ꯀꯁꯇꯃꯔꯤ ꯀꯣꯔꯠꯇ ꯂꯥꯛꯇꯨꯅ ꯂꯥꯜꯂꯦ ꯍꯥꯏꯖꯕꯒ ꯂꯣꯏꯅꯅ ꯇ꯭ꯔꯥꯏꯕꯦꯜ ꯀꯁꯇꯃꯔꯤ ꯂꯣꯒꯤ ꯃꯇꯨꯡ ꯏꯟꯅ ꯇꯧꯐꯝ ꯊꯣꯛꯄꯁꯤꯡ ꯇꯧꯕꯗꯒꯤ ꯌꯥꯁꯤꯟꯅꯕ ꯄꯨꯔꯛꯈ꯭ꯔꯦ ꯍꯥꯏꯔꯤ꯫ ꯃꯤꯌꯥꯝꯗ ꯂꯥꯟꯅ ꯎꯍꯟꯗꯨꯅ ꯈꯥꯉꯕꯣꯛ ꯀꯦꯟꯗ꯭ꯔꯒꯤ ꯁꯣꯁꯤꯌꯦꯜ ꯋꯥꯔꯀꯔ Kh ꯃꯦꯟꯖꯣꯔ ꯃꯉꯥꯡꯅ ꯁꯣꯁꯤꯌꯦꯜ ꯃꯦꯗꯤꯌꯥ ꯑꯃꯗꯤ ꯄꯥꯎꯆꯦ, ꯇꯤꯚꯤꯅꯆꯤꯡꯕꯗ ꯌꯨꯝꯐꯝ ꯌꯥꯎꯗꯕ ꯑꯔꯥꯟꯕ ꯄꯥꯎ ꯁꯟꯗꯣꯛꯇꯨꯅ ꯁꯝꯕ꯭ꯔꯥꯝꯒꯤ ꯄ꯭ꯔꯖꯥꯁꯤꯡꯕꯨ ꯑꯄꯪꯕ ꯁꯦꯝꯕꯒꯤ ꯊꯕꯛ ꯈꯨꯗꯛꯇ ꯂꯦꯞꯄꯤꯌꯨ ꯍꯥꯏꯅ ꯁꯝꯕ꯭ꯔꯥꯝ ꯌꯨꯊ ꯚꯣꯂꯨꯟꯇꯔꯤ ꯑꯣꯔꯒꯅꯥꯏꯖꯦꯁꯟ, ꯁꯥꯏꯚꯣ ꯁꯝꯕ꯭ꯔꯥꯝꯅ ꯐꯣꯡꯗꯣꯔꯛꯂꯤ꯫ ꯉꯁꯤ ꯀꯦꯟꯗ꯭ꯔ ꯑꯁꯤꯒꯤ ꯁꯝꯕ꯭ꯔꯥꯝꯗ ꯄꯥꯎꯃꯤꯁꯤꯡꯒ ꯎꯅꯕ ꯑꯃꯗ SYVO ꯁꯝꯕ꯭ꯔꯥꯝꯒꯤ ꯇ꯭ꯔꯦꯖꯔꯔ Kh ꯕꯤꯀꯦꯟꯅ ꯍꯥꯏꯈꯤꯕꯗ, ꯀꯣꯚꯤꯗ-19ꯒꯤ ꯂꯥꯏꯅꯥ ꯂꯥꯏꯆꯠ ꯑꯁꯤꯅ ꯈꯝ ꯊꯦꯡꯅ ꯋꯥꯅꯔꯕ ꯃꯇꯝ ꯑꯁꯤꯗ ꯂꯩꯀꯥꯏ ꯃꯤꯌꯥꯝꯅ ꯄꯩꯁꯥ ꯈꯥꯏꯅꯗꯨꯅ ꯑꯃꯗꯤ BJP Manipur ꯄ꯭ꯔꯗꯦꯁꯀꯤ ꯐꯣꯔꯃꯔ ꯚꯥꯏꯁ ꯄ꯭ꯔꯁꯤꯗꯦꯟꯠ ꯊꯣꯛꯆꯣꯝ ꯖꯥꯗꯨꯃꯅꯤꯅ ꯄꯤꯕꯤꯔꯛꯄ ꯏꯁꯤꯡ ꯆꯤꯡꯅꯕ ꯄꯝꯞꯀ ꯂꯣꯏꯅꯅ ꯁꯝꯕ꯭ꯔꯥꯝ ꯈꯨꯡꯒꯪꯒꯤ ꯂꯩꯀꯥꯏ ꯂꯩꯀꯥꯏ ꯄꯨꯈ꯭ꯔꯤꯁꯤꯡ ꯏꯁꯤꯡ ꯆꯤꯡꯁꯤꯟꯕ ꯑꯃꯗꯤ ꯂꯨ ꯅꯥꯟꯅ ꯊꯝꯅꯕ ꯌꯥꯝꯅ ꯀꯟꯅ ꯍꯣꯠꯅꯔꯤ꯫ ꯇꯥꯂꯛ ꯑꯁꯤꯗ ꯀꯅꯥꯒꯨꯝꯕ ꯃꯤꯑꯣꯏ ꯈꯔꯅ ꯁꯣꯁꯤꯌꯦꯜ ꯃꯦꯗꯤꯌꯥ ꯑꯃꯗꯤ ꯇꯣꯉꯥꯟ ꯇꯣꯉꯥꯟꯕ ꯃꯦꯗꯤꯌꯥꯁꯤꯡꯗ ꯁꯣꯁꯤꯌꯦꯜ ꯋꯥꯔꯀꯔ Kh ꯃꯦꯟꯖꯣꯔ ꯃꯉꯥꯡꯅ ꯁꯝꯕ꯭ꯔꯥꯝꯒꯤ ꯂꯧꯐꯝꯁꯤꯡ ꯏꯁꯤꯡ ꯐꯪꯍꯜꯂꯦ, ꯄꯨꯈ꯭ꯔꯤꯁꯤꯡ ꯏꯁꯤꯡ ꯍꯥꯞꯆꯤꯜꯂꯦ ꯑꯃꯗꯤ ꯂꯨ ꯅꯥꯟꯅ ꯊꯝꯅꯕ ꯁꯨꯅꯨ ꯆꯥꯏꯈ꯭ꯔꯦ ꯑꯃꯗꯤ ꯁꯝꯕ꯭ꯔꯥꯝꯒꯤ ꯄ꯭ꯔꯖꯥꯅ ꯑꯄꯦꯟꯕ ꯄꯣꯛꯅꯈ꯭ꯔꯦ ꯍꯥꯏꯅ ꯂꯥꯟꯅ ꯁꯟꯗꯣꯔꯛꯂꯤꯕ ꯋꯥꯐꯝ ꯑꯁꯤ ꯑꯔꯥꯟꯕꯅꯤ꯫ ꯁꯝꯕ꯭ꯔꯥꯝꯒꯤ ꯀꯔꯝꯕ ꯄꯨꯈ꯭ꯔꯤꯅꯣ ꯍꯥꯏꯅ ꯍꯪꯂꯗꯨꯅ ꯃꯁꯤꯒꯨꯝꯕ ꯌꯨꯝꯐꯝ ꯌꯥꯎꯗꯕ ꯄꯥꯎ ꯁꯟꯗꯣꯛꯂꯤꯕ ꯑꯁꯤ ꯈꯨꯗꯛꯇ ꯂꯦꯞꯄꯤꯌꯨ ꯍꯥꯏꯈꯤ꯫ ꯉꯁꯤꯒꯤ ꯄꯥꯎꯃꯤꯁꯤꯡꯒ ꯎꯅꯕ ꯑꯗꯨꯗ SYVO ꯁꯝꯕ꯭ꯔꯥꯝꯒꯤ ꯁꯦꯀ꯭ꯔꯦꯇꯔꯤ N ꯕꯤꯂꯥꯁ ꯁꯤꯡꯍ ꯑꯃꯗꯤ ꯑꯇꯩ ꯃꯦꯝꯕꯔꯁꯤꯡꯁꯨ ꯁꯔꯨꯛ ꯌꯥꯈꯤ꯫ ꯗꯤꯐꯦꯟꯁ ꯃꯤꯅꯤꯁꯇꯔ ꯔꯥꯖꯅꯥꯊ ꯁꯤꯡꯍꯅ ꯑꯦꯌꯔ ꯐꯣꯔꯁ ꯀꯃꯥꯟꯗꯔꯁꯤꯡꯒꯤ ꯀꯟꯐꯔꯦꯟꯁ ꯉꯁꯤ ꯗꯦꯜꯂꯤꯗ ꯍꯧꯗꯣꯛꯈ꯭ꯔꯦ꯫ ꯊꯧꯔꯝ ꯑꯗꯨꯗ ꯋꯥ ꯉꯥꯡꯕꯗ ꯃꯤꯅꯤꯁꯇꯔꯅ ꯑꯦꯌꯔ ꯐꯣꯔꯁꯅ ꯀꯣꯚꯤꯗ-19 ꯂꯥꯏꯆꯠ ꯃꯅꯨꯡꯗ ꯂꯧꯈꯤꯕ ꯊꯧꯗꯥꯡꯕꯨ ꯊꯥꯒꯠꯈꯤ꯫ ꯅꯨꯃꯤꯠ 3ꯅꯤ ꯆꯠꯊꯒꯗꯕ ꯀꯟꯐꯔꯦꯟꯁ ꯑꯗꯨꯒꯤ ꯊꯤꯝꯅ "Indian Air Force in the Next Decade" ꯍꯥꯏꯕꯁꯤꯅꯤ꯫ ꯃꯊꯪ ꯆꯍꯤ 10ꯗ ꯏꯟꯗꯤꯌꯟ ꯑꯦꯌꯔ ꯐꯣꯔꯁꯅ ꯄꯥꯏꯈꯠꯀꯗꯕ ꯊꯕꯛ ꯊꯧꯔꯝꯁꯤꯡꯒꯤ ꯃꯔꯝꯗ ꯀꯟꯐꯔꯦꯟꯁ ꯑꯁꯤꯗ ꯈꯟꯅꯒꯅꯤ ꯍꯥꯏꯔꯤ꯫ ꯗꯤꯐꯦꯟꯁ ꯁꯦꯀ꯭ꯔꯦꯇꯔꯤ ꯑꯖꯌ ꯀꯨꯃꯥꯔ ꯑꯃꯁꯨꯡ ꯑꯦꯌꯔ ꯆꯤꯐ RKS ꯚꯗꯧꯔꯤꯌꯥꯁꯨ ꯀꯟꯐꯔꯦꯟꯁ ꯑꯗꯨꯗ ꯁꯔꯨꯛ ꯌꯥꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯧꯅ ꯃꯥꯏ ꯄꯥꯛꯂꯛꯈ꯭ꯔꯕ ꯔꯥꯖ꯭ꯌ ꯁꯚꯥꯒꯤ ꯃꯤꯔꯦꯞ 45 ꯉꯁꯤ ꯋꯥꯁꯛ ꯂꯧꯈ꯭ꯔꯦ꯫ ꯁ꯭ꯇꯦꯠ ꯕꯦꯡꯛ ꯑꯣꯐ ꯏꯟꯗꯤꯌꯥꯅ ꯈꯨꯠꯁꯤꯟꯅꯔꯛꯄ ꯄꯔꯁꯣꯅꯦꯜ ꯄ꯭ꯔꯣꯇꯦꯛꯇꯤꯚ ꯏꯀ꯭ꯋꯤꯞꯃꯦꯟꯠ, PPE, 350, ventilator ꯑꯍꯨꯝ ꯆꯤꯐ ꯃꯤꯅꯤꯁꯇꯔ N ꯕꯤꯔꯦꯟꯅ ꯖꯦꯅꯤꯝꯁ ꯑꯃꯁꯨꯡ ꯔꯤꯝꯁꯀꯤ ꯗꯤꯔꯦꯛꯇꯔꯁꯤꯡꯗ ꯈꯨꯠꯁꯤꯟꯅꯈ꯭ꯔꯦ꯫ ꯂꯣꯏꯅꯅ ꯗꯤꯐꯦꯟꯁ ꯃꯤꯅꯤꯁꯇꯔ ꯔꯥꯖꯅꯥꯊꯅ ꯑꯦꯌꯔ ꯐꯣꯔꯁ ꯀꯃꯥꯟꯗꯔꯁꯤꯡꯒꯤ ꯀꯟꯐꯔꯦꯟꯁ ꯉꯁꯤ ꯍꯧꯗꯣꯛꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫